ꯑꯩꯒꯤ ꯁ꯭ꯀꯨꯜꯁꯦ ꯑꯩ ꯅꯔꯁꯔꯤꯗꯒꯤ ꯀ꯭ꯂꯥꯁ 2 ꯐꯥꯎꯅ RK ꯁꯅꯥꯇꯣꯝꯕꯤ ꯗꯦꯕꯤ ꯕꯤꯗ꯭ꯌꯥꯂꯌꯥ ꯇꯝꯖꯔꯛꯑꯦ, ꯑꯗꯨꯒ 3ꯗꯒꯤ 10 ꯐꯥꯎꯅ ꯗꯥꯏꯡ ꯇꯣꯠꯁ ꯌꯨꯅꯤꯛ ꯁ꯭ꯀꯨꯜ, ꯑꯗꯨꯒ 11 12ꯅ ꯀꯣꯃꯦꯠ ꯁ꯭ꯀꯨꯜꯗ꯫ ꯑꯩꯒꯤ ꯑꯣꯏꯅꯗꯤ ꯁꯨꯃꯥꯏꯅ ꯂꯥꯏꯔꯤꯛ ꯇ꯭ꯌꯨꯁꯟꯒ ꯌꯥꯝ ꯆꯠꯄꯁꯦ ꯆꯠꯇꯦ꯫ ꯑꯩꯅ ꯍꯧꯖꯤꯛ ꯍꯥꯏꯕ ꯀꯣꯆꯤꯡ ꯆꯠꯆꯕꯁꯦ, ꯁꯤ ꯆꯠꯂꯒ ꯀꯣꯔꯁꯁꯦ ꯂꯣꯏꯈ꯭ꯔꯒ ꯑꯩ ꯑꯗꯨꯝ ꯌꯨꯝꯗ ꯑꯗꯨꯝ ꯍꯣꯠꯅꯖꯕ ꯏꯁꯥꯒꯤ ꯑꯣꯏꯅ꯫ ꯑꯗꯨꯒ ꯃꯤ ꯃꯌꯥꯝꯒꯤ ꯇ꯭ꯌꯨꯁꯟ ꯆꯠꯂꯒ ꯑꯗꯩ ꯑꯃꯨꯛ ꯑꯦꯛꯖꯥꯝ ꯃꯌꯥꯗ ꯔꯤꯚꯤꯖꯟ ꯑꯃꯨꯛ ꯃꯌꯥꯝ ꯆꯠꯄꯗꯣ, ꯑꯗꯨꯗ ꯑꯩ ꯆꯠꯆꯔꯛꯇꯦ꯫ ꯑꯩꯒꯤ ꯑꯗꯨꯝ ꯏꯁꯥ ꯏꯊꯟꯇ ꯑꯗꯨꯝ ꯍꯣꯠꯅꯖꯔꯛꯑꯦꯅ꯫ ꯏꯁꯥ ꯏꯊꯟꯇ ꯑꯗꯨꯝ ꯍꯣꯠꯅꯖꯔꯒ ꯇ꯭ꯌꯨꯁꯟꯁꯦ ꯌꯥꯝ ꯆꯠꯇ꯭ꯔꯒꯁꯨ ꯑꯩꯈꯣꯏꯒꯤ ꯈꯪꯗꯕ ꯗꯥꯎꯠ ꯂꯩꯕꯒꯤ ꯀꯥꯟꯅꯅꯕ ꯇ꯭ꯌꯨꯁꯟꯁꯦ ꯆꯠꯀꯗꯕꯅꯦꯅ ꯈꯜꯂꯦ꯫ ꯑꯗꯨꯒ ꯁꯨꯃꯥꯏꯅ ꯌꯥꯝ ꯆꯠꯄꯁꯦ ꯑꯩꯈꯣꯏꯗ ꯂꯥꯏꯔꯤꯛ ꯄꯥꯕꯒꯤ ꯃꯇꯝꯁꯨ ꯐꯪꯗꯦ, ꯑꯗꯨꯒ ꯏꯁꯥꯅ ꯍꯣꯠꯅꯖꯕꯅ ꯍꯦꯟꯅ ꯐꯩꯅ ꯈꯜꯂꯦ꯫ ꯄ꯭ꯔꯤꯄꯦꯔꯦꯁꯟꯁꯦ ꯑꯩꯒꯤ ꯑꯣꯏꯅꯗꯤ ꯅꯣꯡꯃꯗ ꯑꯀꯛꯅꯕ ꯂꯥꯏꯔꯤꯛ ꯁꯨꯝꯕ ꯄꯨꯡ ꯑꯀꯛꯅꯕ ꯑꯃꯗꯤ ꯂꯩꯇ꯭ꯔꯦ ꯑꯩꯒꯤꯗꯤ꯫ ꯑꯗꯨ ꯂꯥꯏꯔꯤꯛ ꯄꯥꯅꯤꯡꯉꯒ ꯑꯗꯨꯝ ꯄꯥꯕ, ꯄꯥꯅꯤꯡꯗ꯭ꯔꯒꯗꯤ, ꯏꯁꯥꯗ ꯄꯥꯅꯤꯡꯗ꯭ꯔꯒꯗꯤ ꯑꯗꯨꯝ ꯄꯥꯗꯦ꯫ ꯑꯩ ꯐꯣꯟ ꯄꯥꯏꯕ, ꯑꯗꯩ ꯊꯕꯛ ꯏꯪꯈꯥꯡ ꯑꯗꯨꯃꯥꯏꯅ ꯃꯇꯦꯡ ꯄꯥꯡꯕ ꯑꯗꯨꯒꯨꯝꯕ ꯑꯗꯨꯝ ꯇꯧꯋꯦ꯫ ꯑꯗꯨꯒ ꯑꯦꯛꯖꯥꯝ ꯍꯌꯦꯡꯅꯦ ꯈꯣꯠꯅꯦ ꯍꯥꯏꯔꯀꯥꯟꯗ ꯑꯗꯨꯝ ꯒꯔ ꯒꯔ ꯄꯥꯕꯗꯤ ꯇꯧꯗꯦ꯫ ꯑꯩꯅ ꯑꯩꯒꯤ ꯈꯔ ꯄꯥꯕꯗꯣ ꯑꯗꯨꯝ ꯄꯥꯕ, ꯑꯗꯨꯒ ꯀꯣꯆꯤꯡꯒꯨꯝꯕ ꯍꯜꯂꯛꯄ, ꯑꯗꯩ ꯁ꯭ꯀꯨꯜꯒꯨꯝꯕ ꯍꯜꯂꯛꯄ ꯀꯥꯟꯗꯗꯤ ꯑꯩ ꯑꯗꯨꯝ ꯔꯤꯚꯤꯖꯟꯁꯦ ꯑꯗꯨꯝ ꯐꯠ ꯂꯥꯎꯅ ꯆꯠꯊꯣꯛꯍꯧꯋꯦ꯫ ꯑꯗꯨꯅ ꯑꯩꯉꯣꯟꯗ ꯑꯃꯨꯛ ꯄꯥꯕ ꯀꯥꯟꯗ ꯑꯗꯨꯝ ꯑꯗꯨꯅ ꯂꯩꯍꯧꯕꯗꯨꯅ ꯑꯩꯉꯣꯟꯗ ꯑꯗꯨꯝ ꯂꯥꯏꯔꯤꯛꯁꯦ ꯀꯩꯅꯣ ꯌꯥꯝ ꯄꯥꯗ꯭ꯔꯒꯁꯨ ꯑꯗꯨꯝ ꯑꯗꯨꯅ ꯑꯗꯨꯝ ꯑꯩꯉꯣꯟꯗ ꯑꯗꯨꯝ ꯅꯨꯡꯉꯥꯏ꯫ ꯗꯤꯁꯇꯔꯕ ꯇꯧꯕꯁꯦ ꯑꯩꯉꯣꯟꯗꯗꯤ ꯂꯩꯇ꯭ꯔꯦ꯫ ꯑꯗꯨꯝ ꯏꯔꯥꯡ ꯂꯩꯔꯁꯨ ꯑꯩꯗꯤ ꯑꯗꯨꯝ ꯑꯩꯒꯤ ꯄꯥꯐꯝ ꯊꯣꯛꯄꯗ ꯂꯥꯏꯔꯤꯛꯇꯤ ꯑꯗꯨꯝ ꯄꯥꯏ꯫ ꯑꯗꯨꯒ ꯏꯔꯥꯡꯁꯤꯅ ꯃꯔꯝ ꯑꯣꯏꯔꯒ ꯁ꯭ꯀꯨꯜ ꯆꯠꯄ ꯐꯪꯗꯕ, ꯑꯗꯒꯤ ꯁ꯭ꯀꯨꯜ ꯃꯇꯝ ꯈꯔ ꯆꯠꯍꯧꯗꯕ, ꯑꯗꯩ ꯀꯣꯆꯤꯡ ꯆꯠꯄꯗ ꯁꯨꯝ ꯃꯇꯝ ꯈꯔ ꯆꯠꯍꯧꯗꯕꯗꯨꯅ ꯑꯩꯉꯣꯟꯗ ꯂꯥꯏꯔꯤꯛ ꯄꯥꯕꯗ ꯈꯤꯇꯪꯗꯤ ꯑꯩꯉꯣꯟꯗ ꯑꯌꯦꯠꯄꯗꯤ ꯑꯣꯏ꯫ ꯁꯤꯂꯦꯕꯁ ꯅꯪꯍꯧꯔꯣꯏꯗ꯭ꯔꯅ ꯈꯟꯕꯗꯣ, ꯑꯗꯨꯒꯨꯝꯕ, ꯑꯗꯩꯗꯤ ꯅꯪꯍꯧꯔꯣꯏꯗ꯭ꯔꯅ ꯑꯩꯉꯣꯟꯗ ꯄꯥꯈꯠꯆꯕꯗꯣ, ꯑꯗꯨꯒꯨꯝꯕꯗꯣ ꯐꯥꯎꯋꯦ꯫ ꯑꯩꯒꯤ ꯑꯦꯝꯁꯦ ꯗꯣꯛꯇꯔ ꯑꯣꯏꯕꯁꯦ ꯄꯥꯝꯃꯦ, ꯑꯗꯨ ꯃꯦꯗꯤꯀꯦꯜ ꯂꯥꯏꯟꯗ ꯆꯠꯀꯦꯅ ꯈꯜꯂꯦ꯫ ꯗꯣꯛꯇꯔꯗ ꯄꯥꯝꯕꯁꯦ ꯑꯩ ꯑꯉꯥꯡ ꯑꯣꯏꯔꯤꯉꯩ ꯍꯧꯅ ꯑꯗꯨꯝ ꯑꯩꯈꯣꯏ ꯕꯥꯆꯧꯅ ꯑꯗꯨꯝ ꯑꯩꯁꯦ ꯗꯣꯛꯇꯔ ꯑꯣꯏꯔꯗꯤ ꯄꯛꯆꯅꯤ ꯏꯆꯥꯁꯦ ꯀꯥꯏꯅ ꯑꯗꯨꯝ ꯍꯥꯏꯕ꯫ ꯑꯉꯥꯡ ꯑꯣꯏꯔꯤꯉꯩꯗꯒꯤ ꯑꯗꯨꯝ ꯗꯣꯛꯇꯔ, ꯗꯣꯛꯇꯔꯅ ꯑꯗꯨꯝ ꯃꯣꯏꯅ ꯍꯥꯏꯕꯁꯤꯗ ꯑꯗꯨꯝ ꯗꯣꯛꯇꯔꯁꯦ ꯌꯥꯝ ꯄꯥꯝꯃꯨꯕꯗꯣ, ꯑꯗꯨꯒꯤ ꯗꯣꯛꯇꯔ ꯑꯗꯨꯝ ꯑꯣꯏꯅꯤꯡꯉꯤ꯫ ꯅꯪꯒꯤ ꯍꯣꯕꯤꯁꯤ ꯀꯩ? ꯑꯩ ꯍꯣꯕꯤ, ꯑꯩ ꯗꯥꯟꯁ ꯇꯧꯕ ꯌꯥꯝ ꯄꯥꯝꯃꯦ꯫ ꯗꯥꯟꯁ ꯌꯥꯝ ꯄꯥꯝꯃꯦ꯫ ꯁꯨꯃꯥꯏꯅ ꯇꯣꯄꯔ ꯑꯣꯏꯔꯛꯄꯁꯦ ꯌꯥꯝ ꯍꯔꯥꯎꯕ ꯐꯥꯎꯋꯦ꯫ ꯉꯁꯥꯏꯗꯒꯤ ꯑꯩ ꯆꯥꯛꯁꯨ ꯆꯥꯗ꯭ꯔꯤ ꯑꯌꯨꯛꯇꯒꯤ, ꯑꯗꯣ ꯄꯥꯈꯠꯄꯅ, ꯑꯗꯣ ꯍꯧꯖꯤꯛꯁꯨ ꯑꯗꯨꯝ ꯏꯁꯥꯁꯨ ꯑꯗꯨꯝ ꯍꯔꯥꯎꯕꯒꯤ ꯀꯩꯅꯣꯝ ꯇꯧ ꯂꯩꯕ꯫ ꯑꯗꯨꯒ ꯀ꯭ꯔꯦꯗꯤꯠꯁꯦ ꯑꯩ ꯑꯍꯥꯟꯕꯗ ꯑꯩꯈꯣꯏ ꯃꯃꯥꯒ ꯕꯕꯥꯒ, ꯑꯗꯨꯒ ꯑꯩꯈꯣꯏ ꯏꯃꯨꯡꯗ ꯂꯩꯔꯤꯕ ꯑꯩꯈꯣꯏ ꯕꯥꯆꯧ ꯈꯣꯏ, ꯑꯗꯒꯤ ꯑꯩꯈꯣꯏ ꯕꯌꯥꯏ ꯍꯣꯏ, ꯃꯥꯆꯧꯕꯤ, ꯃꯥꯌꯥꯏ ꯍꯣꯏ ꯂꯣꯏ ꯄꯤꯅꯤꯡꯉꯦ ꯀ꯭ꯔꯦꯗꯤꯠꯁꯦ꯫ ꯑꯩꯉꯣꯟꯗ ꯃꯣꯏꯅ ꯃꯣꯇꯤꯚꯦꯠ ꯄꯤꯕꯤꯕ, ꯑꯗꯩ ꯃꯣꯇꯤꯚꯦꯠ ꯇꯧꯕ, ꯑꯩꯉꯣꯟꯗ ꯂꯥꯏꯔꯤꯛ ꯄꯥꯅꯤꯡꯕꯒꯤ ꯀꯩꯅꯣ ꯄꯣꯛꯄꯗꯣ ꯃꯣꯏꯅ ꯑꯗꯨꯝ, ꯍꯥꯏꯗꯤ ꯑꯩꯅ ꯊꯋꯥꯏ ꯅꯨꯡꯉꯥꯏꯇ꯭ꯔꯀꯥꯟꯗ ꯃꯣꯏꯅ ꯑꯩꯉꯣꯟꯗ ꯄꯨꯛꯅꯤꯡ ꯊꯧꯒꯠꯄꯒꯨꯝꯕ ꯇꯧꯕꯗꯣ, ꯑꯗꯨꯃꯥꯏꯅ ꯑꯗꯨꯒꯨꯝꯕꯗꯣ ꯃꯣꯏꯅ ꯌꯥꯝꯅ ꯑꯩꯉꯣꯟꯗ ꯄꯤꯕꯤ꯫ ꯑꯗꯨꯒ ꯑꯩꯈꯣꯏ ꯁ꯭ꯀꯨꯜꯒꯤ ꯑꯣꯖꯥꯈꯩꯗꯁꯨ ꯀ꯭ꯔꯦꯗꯤꯠꯁꯦ ꯄꯤꯅꯤꯡꯉꯦ, ꯃꯣꯏꯅ ꯑꯩꯉꯣꯟꯗ ꯌꯥꯝꯅ ꯊꯥꯖꯕ ꯊꯝꯕꯤꯕ, ꯑꯗꯨꯅꯁꯨ ꯑꯩ ꯂꯥꯏꯔꯤꯛ ꯄꯥꯕꯗ ꯑꯩꯉꯣꯟꯗ ꯌꯥꯝꯅ ꯀꯥꯟꯅꯕ ꯄꯤꯕꯗꯣ ꯑꯗꯨꯃꯥꯏꯅ꯫